ꯃꯩ ꯃꯨꯊꯠꯄ ꯈꯪꯍꯧꯗꯅ ꯊꯣꯏꯗꯤꯡ ꯑꯁꯨꯕ ꯈꯔꯁꯨ ꯂꯩꯔꯝꯕ ꯖꯞ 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 ꯍꯦꯛꯇ ꯆꯥꯏꯁꯤꯟꯕ ꯌꯥꯝ ꯊꯣꯛꯈ꯭ꯔꯦ ꯆꯥꯛꯇꯒꯤ ꯆꯦꯡ ꯑꯣꯟꯈꯠꯂꯛꯑꯕ ꯀꯦꯗ꯭ꯔꯦꯛ ꯀꯦꯗ꯭ꯔꯦꯛ ꯂꯥꯎꯔꯛꯑꯕ ꯆꯥꯛ ꯑꯁꯤꯒ ꯆꯥꯕꯗꯤ ꯈꯥꯃꯦꯟ ꯆꯥꯝꯕ ꯀꯟꯊꯣꯛꯄ ꯀꯛꯑꯝꯗꯥꯏ ꯃꯀꯛ ꯃꯀꯛ ꯃꯆꯥ ꯃꯆꯥ ꯀꯛꯄ ꯍꯧꯕ ꯀꯛꯄ ꯂꯣꯏꯕ ꯊꯥꯡ ꯇꯩꯊꯣꯛꯄ ꯀꯣꯕꯤ ꯁꯣꯏꯕ ꯍꯧꯕ ꯀꯣꯕꯤ ꯁꯣꯏꯕ ꯂꯣꯏꯕ ꯃꯩ ꯆꯨꯈꯠꯄ ꯉꯥꯔꯤ ꯆꯞꯄ ꯏꯁꯤꯡꯗ ꯊꯥꯗꯕ ꯑꯃꯒ ꯆꯞꯄ ꯊꯥꯗꯕ ꯆꯥꯝꯕ ꯍꯧꯕ ꯉꯥꯔꯤ ꯑꯆꯥꯝꯕ ꯆꯞꯄ ꯁꯤꯗ ꯊꯝꯕ ꯃꯣꯔꯣꯛ ꯉꯥꯔꯤ ꯆꯞꯄ ꯉꯥꯔꯤ ꯄꯨꯕ ꯈꯥꯡ ꯑꯁꯥꯕꯗ ꯊꯥꯗꯕ ꯇꯋꯥ ꯑꯁꯥꯕꯗ ꯈꯥꯡ ꯅꯠꯇꯦ ꯇꯋꯥ ꯂꯧꯕ ꯍꯧꯕ ꯃꯩꯈꯨ ꯀꯥꯔꯛꯄ ꯃꯣꯔꯣꯛꯁꯦ ꯋꯥꯠꯇꯧ ꯃꯥꯟꯕꯗꯒꯤ ꯑꯃꯇꯪꯒ ꯍꯥꯞꯆꯤꯟꯕꯅꯤ ꯆꯞꯄ ꯑꯣꯟꯕ ꯆꯞꯄ ꯑꯣꯟꯕ ꯆꯞꯄ ꯑꯣꯟꯕ ꯃꯣꯔꯣꯛꯁꯦ ꯀꯥꯕ ꯍꯧꯔꯛꯄ ꯄꯣꯈꯥꯏꯗꯧ ꯃꯥꯜꯂꯤ ꯆꯞꯄ ꯃꯣꯔꯣꯛ ꯄꯨꯔꯛꯄ ꯃꯣꯔꯣꯛ ꯊꯝꯕ ꯆꯞꯄ ꯑꯣꯟꯕ ꯃꯩ ꯃꯨꯊꯠꯄ ꯉꯥꯔꯤ ꯑꯃꯨꯟꯕꯁꯤ ꯆꯞꯄ ꯍꯥꯞꯆꯟꯕ ꯆꯥꯟꯅꯒꯗꯕ ꯊꯨꯝꯒꯤ ꯆꯥꯡ ꯌꯥꯛꯄꯤꯗꯕꯤ ꯂꯥꯏ ꯃꯦꯇꯔ ꯂꯥꯛꯑꯦ ꯃꯦꯠꯄ ꯍꯧꯕ ꯉꯥꯔꯤꯅꯤ ꯀꯩꯅꯤ ꯄꯨꯟꯅ ꯍꯦꯛꯇ ꯃꯦꯠꯄ ꯃꯣꯔꯣꯛ ꯃꯈꯣꯛ ꯌꯥꯎꯈ꯭ꯔꯦ ꯑꯃ ꯂꯥꯁꯀꯤꯁꯤ ꯐꯣꯏꯗꯠꯄ ꯃꯣꯔꯣꯛ ꯃꯈꯣꯛ ꯐꯣꯏꯗꯠꯄ ꯀꯨꯀꯤꯅ ꯆꯥꯕ ꯐꯪꯗ꯭ꯔꯕ ꯉꯥꯔꯤꯒ ꯃꯣꯔꯣꯛꯀ ꯊꯨꯝꯒ ꯄꯨꯟꯅ ꯃꯦꯠꯈꯥꯏꯕ ꯐꯖꯅ ꯇꯣꯏꯔꯦꯍꯦ ꯐꯖꯅ ꯍꯦꯛꯇ ꯃꯦꯠꯈꯥꯏꯕꯅꯤ ꯇꯣꯏꯔꯦꯅ ꯈꯜꯂꯦꯗ ꯁꯤꯗꯤ ꯉꯝꯗ꯭ꯔꯦꯗ ꯏꯁꯤꯡ ꯈꯤꯇꯪ ꯊꯥꯗꯤ ꯌꯥꯅꯤ ꯏꯁꯤꯡ ꯈꯤꯇꯪ ꯊꯥꯛꯆꯟꯒꯦ ꯏꯁꯤꯡ ꯃꯥꯏꯁꯤꯡ ꯈꯖꯤꯛꯇꯪꯈꯛ ꯌꯥꯝꯗꯕꯤꯗ ꯑꯗꯨꯗꯤ ꯌꯥꯝ ꯆꯣꯠꯊꯣꯛꯈꯤꯅꯤ ꯆꯤꯔꯤ ꯆꯔꯥꯅ ꯍꯩꯈꯤꯕ ꯈꯖꯤꯛꯇꯪꯒ ꯏꯔꯣꯟꯕ ꯇꯥꯗꯅꯀꯣ ꯌꯥꯏ ꯌꯥꯏ ꯁꯤꯒꯤ ꯆꯥꯡꯗꯗꯤ ꯌꯥꯏ ꯂꯣꯏꯔꯦ ꯃꯣꯔꯣꯛ ꯃꯦꯠꯄ ꯇꯦꯜꯍꯧ ꯃꯅꯥ ꯍꯦꯛꯄ ꯇꯦꯜꯍꯧ ꯃꯅꯥ ꯆꯥꯝꯅꯕꯒꯤꯗꯃꯛꯇ ꯏꯁꯤꯡꯗ ꯖꯣꯝ ꯀꯥꯕꯛ ꯀꯥꯕꯛ ꯆꯥꯝꯕ ꯉꯥꯒꯤ ꯕꯣꯛꯁꯇ ꯊꯥꯕ ꯇꯤꯜꯍꯧ ꯃꯅꯥ ꯁꯨꯝꯕ ꯁꯥꯒꯤ ꯃꯔꯛꯁꯤꯗ ꯊꯥꯆꯟꯕ ꯇꯤꯜꯍꯧ ꯃꯅꯥꯁꯤ ꯍꯦꯛꯇ ꯊꯥꯆꯟꯕ ꯄꯨꯂꯞ ꯍꯦꯛꯇ ꯍꯥꯞꯆꯟꯕ ꯃꯦꯇꯔꯁꯤ ꯂꯧꯊꯣꯛꯈ꯭ꯔꯒ ꯑꯩꯅ ꯈꯦꯠꯊꯖꯔꯒ ꯇꯩꯁꯟꯕ ꯑꯁꯣꯏꯕ ꯈꯔꯁꯦ ꯄꯨꯟꯅ ꯍꯦꯛꯇ ꯊꯥꯗꯕꯁꯤꯗ ꯊꯥꯗꯕ ꯑꯁ ꯄꯤꯛꯃꯟꯈ꯭ꯔꯦꯅꯦ ꯀꯣꯟꯁꯦ ꯌꯥꯝ ꯑꯣꯏꯗꯧ ꯃꯥꯜꯂꯒ ꯌꯥꯝ ꯊꯣꯛꯈ꯭ꯔꯦꯅꯦ ꯃꯦꯠꯄ ꯍꯧꯕ ꯑꯃꯦꯠꯄꯁꯤꯒ ꯄꯨꯟꯁꯤꯟꯅꯅꯕꯅ ꯃꯦꯠꯄ ꯍꯧꯕ ꯐꯖꯅ ꯃꯦꯠꯄ ꯀꯣꯟꯁꯦ ꯈꯤꯇꯪ ꯆꯥꯎꯔꯝꯃꯗꯤ ꯄꯣꯁ ꯇꯥꯗꯧꯅꯤ ꯀꯣꯟꯁꯦ ꯍꯦꯛꯇ ꯄꯤꯛꯂꯦꯃꯦ ꯑꯩꯗꯤ ꯌꯥꯝꯗꯕ ꯃꯥꯟꯕ ꯑꯗꯨꯕꯨ ꯌꯥꯔꯦꯁꯦ ꯂꯥꯏꯕꯛꯇ ꯇꯝꯃꯝꯃꯕꯅꯤ ꯈꯟꯒꯗꯕꯅꯤ ꯑꯄꯤꯛꯄꯁꯤꯗ ꯇꯧꯔꯨꯔꯦꯅ ꯍꯧꯖꯤꯛ ꯃꯨꯁꯤꯜꯂꯀꯥꯟꯗ ꯀꯣꯟ ꯑꯅꯤ ꯃꯥꯡꯊꯣꯛꯀꯅꯤ ꯐꯦꯡꯕꯗ ꯃꯇꯝ ꯃꯥꯡꯅꯤ ꯑꯁ ꯃꯅꯝꯁꯤꯗꯤ ꯑꯁ ꯇꯤꯟꯒ ꯆꯨꯝꯃꯦꯍꯦ ꯃꯅꯝꯁꯤꯗꯤ ꯆꯖꯤꯛ ꯈꯔꯁꯤꯒꯀꯣ ꯃꯌꯥꯝꯁꯤꯗ ꯃꯤꯃꯤ ꯍꯥꯞꯆꯤꯟꯕ ꯄꯥꯝꯕ꯭ꯔꯥ ꯄꯥꯝꯗꯕ꯭ꯔꯥ ꯑꯝꯇꯪ ꯍꯥꯏꯕꯤꯔꯛꯎꯕ ꯃꯤꯃꯤ ꯍꯥꯞꯆꯤꯟꯕ ꯄꯥꯝꯃꯒꯗꯤ ꯃꯤꯃꯤꯁꯦ ꯍꯥꯞꯆꯤꯟꯖꯔꯛꯑꯒꯦ ꯃꯤꯃꯤ ꯍꯥꯞꯆꯤꯟꯕ ꯄꯥꯝꯕ ꯀꯥꯡꯕꯨꯁꯨ ꯂꯩ ꯄꯥꯝꯗꯕ ꯀꯥꯡꯕꯨꯁꯨ ꯂꯩ ꯑꯗꯨꯕꯨ ꯑꯩꯗꯤ ꯃꯤꯃꯤ ꯍꯥꯞꯆꯤꯟꯕꯁꯦ ꯄꯥꯝꯗꯕꯅꯤ ꯑꯗꯨꯕꯨ ꯉꯁꯤꯒꯤ ꯑꯣꯏꯅ ꯃꯤꯃꯤꯁꯦ ꯍꯥꯞꯆꯤꯟꯖꯔꯛꯑꯒꯦ ꯃꯦꯠꯂꯨꯕ ꯈꯨꯠ ꯁꯤꯡꯖꯨꯒꯤ ꯃꯑꯣꯡ ꯐ꯭ꯂꯥꯁ ꯂꯥꯏꯠ ꯊꯥꯜꯂꯒ ꯑꯝꯇꯪ ꯎꯠꯂꯛꯀꯦꯁꯦ ꯄꯣꯁ ꯇꯥꯅꯕ ꯄꯛꯏꯅꯤ ꯃꯈꯥꯗ ꯌꯥꯔꯦ ꯌꯥꯔꯦ ꯇꯤꯟꯒ ꯆꯨꯝꯃꯤꯍꯦ ꯑꯗꯣ ꯃꯤꯃꯤ ꯍꯥꯞꯆꯤꯟꯖꯔꯛꯑꯒꯦ ꯖꯦꯠ ꯍꯦꯛꯇ ꯁꯦꯒꯥꯏꯕ ꯂꯦꯟꯕ ꯁꯨꯃꯥꯏꯅ ꯁꯣꯝ ꯅꯥꯀꯟꯁꯤꯗ ꯖꯞ ꯍꯦꯛꯇ ꯍꯥꯞꯆꯤꯟꯕ ꯁꯤꯒꯤ ꯃꯁꯥꯂꯥꯁꯦ ꯇꯣꯉꯥꯟ ꯊꯝꯈ꯭ꯔꯕ ꯄꯦꯗ꯭ꯔꯦꯛ
ꯑꯁꯨꯝ ꯇꯧꯗꯅ ꯀꯨꯀꯤꯅ ꯆꯥꯕ ꯐꯪꯗ꯭ꯔꯕ ꯉꯥꯔꯤꯒꯤ ꯃꯊꯦꯜꯅ ꯁꯦꯝꯖꯕ ꯈꯨꯗꯛꯀꯤ ꯑꯣꯏꯕ ꯁꯦꯝꯖꯕ ꯁꯤꯡꯖꯨꯒꯤ ꯃꯊꯦꯜ ꯄꯥꯛꯅ ꯁꯥꯟꯅꯕ ꯁꯦꯝꯖꯕ ꯆꯖꯤꯛ ꯈꯔꯁꯤꯒ ꯆꯖꯤꯛ ꯈꯔꯁꯤꯒ ꯆꯥꯛꯁꯤꯗꯤ ꯅꯨꯡꯁꯤꯠ ꯁꯤꯠꯄꯅꯤꯅ ꯆꯦꯡ ꯑꯣꯜꯂꯦꯅꯦ ꯆꯥꯛꯇꯒꯤ ꯆꯦꯡ ꯑꯃꯨꯛ ꯑꯣꯜꯂꯛꯄ ꯁꯤꯅꯤꯅꯤ ꯆꯥꯏ ꯆꯥ ꯒꯤꯂꯥꯁ ꯑꯁꯤꯒ ꯈꯪꯍꯧꯗꯅ ꯊꯣꯏꯗꯤꯡ ꯑꯁꯨꯕ ꯈꯔꯁꯨ ꯂꯩꯔꯝꯕ ꯖꯞ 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 ꯍꯦꯛꯇ ꯆꯥꯏꯁꯤꯟꯕ ꯌꯥꯝ ꯊꯣꯛꯈ꯭ꯔꯦ ꯌꯥꯔꯦ ꯌꯥꯝ ꯀꯩꯁꯨ ꯌꯥꯝꯕꯗꯤ ꯅꯠꯇꯦ ꯆꯞ ꯍꯦꯛ ꯆꯥꯏ ꯅꯨꯡꯁꯤꯠ ꯁꯤꯠꯄꯗꯒꯤ ꯆꯥꯛꯇꯒꯤ ꯆꯦꯡ ꯑꯣꯟꯈꯠꯂꯛꯑꯕ ꯀꯦꯗ꯭ꯔꯦꯛ ꯀꯦꯗ꯭ꯔꯦꯛ ꯂꯥꯎꯔꯛꯑꯕ ꯆꯥꯛ ꯑꯁꯤꯒ ꯆꯥꯕꯗꯤ